ꯃꯌꯥꯝ ꯉꯁꯤꯗꯤ ꯑꯩꯈꯣꯏꯒꯤ ꯐꯔꯅꯤꯆꯔꯒꯤ ꯑꯥꯏꯇꯦꯝ ꯈꯔ ꯃꯌꯥꯝꯒꯤ ꯃꯐꯝꯗ ꯁꯨꯝ ꯎꯠꯆꯔꯛꯀꯦ ꯑꯗꯣ ꯑꯩꯈꯣꯏꯒꯤ ꯁꯤꯒꯤ ꯄꯣꯠ ꯁꯦꯠꯃꯛꯇꯤ ꯐꯥꯖꯗ꯭ꯔꯦ ꯑꯩꯈꯣꯏꯒꯤ ꯁꯣꯐꯥ ꯁꯥꯏꯠ ꯇꯦꯕꯜ ꯑꯗꯒꯤꯗꯤ ꯒ꯭ꯌꯥꯁ ꯕꯣꯛꯁꯀꯨꯝꯕꯗꯤ ꯌꯥꯎꯗ꯭ꯔꯦꯀꯣ ꯑꯗꯨꯒ ꯁꯨꯝ ꯑꯩꯈꯣꯏꯒꯤ ꯐꯔꯅꯤꯆꯔꯒꯤ ꯑꯥꯏꯇꯦꯝ ꯈꯔ ꯃꯌꯥꯝꯒꯤ ꯃꯐꯝꯗ ꯁꯨꯝ ꯎꯠꯆꯔꯛꯀꯦ ꯁꯤꯒꯤ ꯑꯩꯈꯣꯏꯒꯤ 5 ꯐꯦꯁꯁꯤꯒ 4 ꯐꯦꯁ ꯁꯣꯞ ꯕꯣꯛꯁꯁꯤꯒꯁꯦ ꯗꯥꯏꯔꯦꯛ ꯁꯦꯠ ꯑꯣꯏꯅ ꯁꯤꯡꯕꯤꯔꯝꯃꯅꯤꯀꯣ ꯃꯥꯒꯤ ꯁꯤꯒꯤ ꯀꯩꯅꯣꯁꯦ 5 ꯐꯦꯁꯀꯤ ꯀꯩꯅꯣꯁꯤꯅ ꯄ꯭ꯔꯥꯏꯁꯁꯤꯅ ꯑꯩꯈꯣꯏꯒꯤ 51K ꯂꯩ ꯑꯗꯨꯒ ꯑꯩꯈꯣꯏꯒꯤ 4 ꯐꯦꯁ ꯁꯣꯞ ꯕꯣꯛꯁꯁꯤꯅ 35K ꯂꯩꯀꯣ ꯑꯗꯣ ꯁꯤꯒꯤ 5 ꯐꯦꯁꯁꯦ ꯐꯣꯜꯗꯤꯡ ꯑꯣꯏꯕꯅꯦ ꯑꯩꯈꯣꯏꯒꯤ ꯀꯩꯅꯣ ꯃꯊꯛ ꯃꯈꯥ ꯅꯠꯇꯦ ꯁꯤꯁꯤꯅꯀꯣ ꯑꯗꯨꯒ ꯁꯥꯏꯠ ꯕꯥꯏ ꯁꯥꯏꯠ ꯑꯣꯏꯅꯤ ꯑꯗꯨꯒ ꯃꯥꯒꯤ ꯐꯣꯜꯗꯤꯡꯁꯦ ꯑꯩꯈꯣꯏꯒꯤ ꯊ꯭ꯔꯦꯠꯅ ꯐꯥꯕꯅꯦ ꯁꯥꯏꯠ ꯁꯥꯏꯠꯇ ꯑꯗꯣ ꯃꯌꯥꯝ ꯏꯟꯇꯤꯔꯤꯌꯔꯁꯦ ꯃꯌꯥꯝ ꯏꯆꯤꯜ ꯏꯅꯥꯎ ꯄꯨꯟꯅ ꯃꯤꯠꯌꯦꯡ ꯇꯥꯃꯤꯟꯅꯔꯁꯤ ꯁꯤꯁꯤꯅ ꯑꯩꯈꯣꯏꯒꯤ ꯕꯦꯠ ꯁꯦꯠ ꯑꯣꯏꯗꯣꯏꯅꯦ ꯃꯃꯥꯡꯗ ꯂꯩꯔꯤꯕ ꯗꯕꯜꯁꯤꯒ ꯑꯗꯒꯤꯗꯤ ꯁꯤꯒꯤ ꯀꯩꯅꯣꯁꯤꯒ ꯁꯤꯡꯒꯜꯁꯤꯒ ꯁꯦꯠ ꯑꯣꯏꯗꯣꯏꯅꯦ ꯑꯗꯣ ꯁꯤꯒꯤ ꯁꯤꯡꯒꯜꯁꯤꯗꯤ ꯕꯣꯛꯁ ꯑꯣꯏꯗꯣꯏꯅꯦ ꯃꯅꯤꯡ ꯃꯈꯥꯒꯁꯨ ꯃꯊꯛ ꯃꯃꯥꯡꯁꯨ ꯂꯣꯏ ꯑꯣꯏꯗꯣꯏꯅꯦ ꯑꯗꯣ ꯃꯌꯥꯝ ꯏꯟꯇꯔꯤꯌꯔꯒ ꯄꯨꯟꯅ ꯃꯌꯥꯝ ꯑꯗꯨꯝ ꯎꯠꯆꯔꯛꯀꯦ ꯑꯗꯣ ꯁꯤꯒꯤ ꯕꯦꯠ ꯁꯦꯠꯁꯤꯒꯤ ꯃꯥꯒꯤ ꯄ꯭ꯔꯥꯏꯁꯁꯤꯅ ꯑꯩꯈꯣꯏ 46K ꯂꯩ ꯑꯗꯨꯒ ꯃꯥꯒꯤ ꯄ꯭ꯔꯥꯏꯁꯁꯤ ꯇꯣꯈꯥꯏ ꯇꯣꯈꯥꯏꯅ ꯍꯥꯏꯔꯒꯗꯤ ꯑꯩꯈꯣꯏꯒꯤ ꯗꯕꯜꯁꯤꯅ 24K ꯂꯩ ꯑꯗꯨꯒ ꯁꯤꯡꯒꯜꯁꯤꯅ 22K ꯂꯩ ꯑꯗꯣ ꯁꯤꯒꯤ ꯐꯣꯜꯗꯤꯡꯗꯤ ꯐꯣꯜꯗꯤꯡ ꯉꯥꯛꯇꯅꯤꯀꯣ ꯁꯤꯒꯤ ꯃꯥꯒꯤ ꯀꯩꯅꯣꯁꯦ ꯑꯩꯈꯣꯏꯒꯤ ꯕꯦꯠꯀꯤ ꯗꯤꯖꯥꯏꯟꯁꯦ ꯃꯌꯥꯝ ꯄꯨꯟꯅ ꯃꯤꯠꯌꯦꯡ ꯇꯥꯃꯤꯟꯅꯔꯁꯤ
ꯁꯤꯁꯤꯅ ꯑꯩꯈꯣꯏꯒꯤ ꯗ꯭ꯔꯦꯁꯤꯡ ꯕꯣꯛꯁꯅꯤ ꯗ꯭ꯔꯦꯁꯤꯡ ꯕꯣꯛꯁꯀꯤ ꯃꯥꯒꯤ ꯄ꯭ꯔꯥꯏꯁꯁꯤꯅ ꯑꯩꯈꯣꯏ 19,500 ꯂꯩꯀꯣ ꯑꯗꯨꯒ ꯃꯥꯒꯤ ꯁ꯭ꯄꯣꯟ ꯅꯞꯄ ꯁ꯭ꯇꯨꯜꯁꯤꯒ ꯌꯥꯎꯔꯒ 22,000 ꯂꯩ ꯑꯗꯣ ꯁꯤꯒꯤ ꯃꯃꯥꯡꯗ ꯑꯩꯈꯣꯏꯒꯤ ꯍꯦꯟꯗꯜꯁꯤꯡꯁꯦ ꯑꯩꯈꯣꯏꯒꯤ ꯁ꯭ꯇꯤꯜꯒꯨꯝꯕ ꯕ꯭ꯔꯥꯁꯀꯨꯝꯕ ꯄꯥꯜꯂꯦ ꯑꯗꯣ ꯍꯟꯗꯛꯇꯤ ꯑꯩꯈꯣꯏꯒꯤ ꯑꯩꯈꯣꯏ ꯎꯅ ꯁꯦꯝꯃꯒ ꯍꯦꯟꯗꯜ ꯄꯥꯟꯕꯅꯦ ꯑꯗꯣ ꯃꯌꯥꯝ ꯁꯤꯁꯨ ꯑꯃꯨꯛ ꯃꯌꯥꯝ ꯃꯤꯠꯌꯦꯡ ꯄꯨꯟꯅ ꯇꯥꯃꯤꯟꯅꯔꯁꯤ ꯁꯤꯁꯤꯅ ꯑꯩꯈꯣꯏꯒꯤ ꯗꯥꯏꯅꯤꯡ ꯇꯦꯕꯜ ꯆꯤꯌꯔ ꯁꯦꯠꯅꯤ ꯑꯩꯈꯣꯏꯒꯤ ꯆꯤꯌꯔꯁꯦ ꯑꯩꯈꯣꯏꯒꯤ 5 ꯃꯦꯟꯒꯤꯅꯤ ꯑꯗꯨ ꯑꯩꯈꯣꯏꯒꯤ ꯁꯤꯒꯤ ꯗꯥꯏꯅꯤꯡ ꯇꯦꯕꯜꯒꯤ ꯃꯥꯒꯤ ꯄ꯭ꯔꯥꯏꯁꯁꯤꯅ 7K ꯂꯩꯀꯣ ꯑꯗꯨꯒ ꯃꯥꯒꯤ ꯆꯤꯌꯔꯁꯤꯅ ꯄꯥꯔ ꯄꯤꯁꯇ ꯑꯩꯈꯣꯏꯒꯤ 3,000 ꯑꯣꯏꯗꯣꯏꯅꯤꯀꯣ ꯄꯥꯔ ꯄꯤꯁꯇ ꯑꯗꯣ ꯁꯤꯁꯦ ꯑꯩꯈꯣꯏꯒꯤ ꯗꯥꯏꯅꯤꯡ ꯇꯦꯕꯜꯁꯦ ꯁꯤꯁꯤꯅ ꯑꯩꯈꯣꯏꯒꯤ 6 ꯐꯤꯠꯅꯤꯀꯣ ꯑꯗꯨꯒ 5 ꯐꯤꯠꯇ ꯑꯣꯏꯔꯒꯅ 6,500 ꯂꯩ ꯑꯗꯨꯒ 500 ꯈꯤꯇꯅꯤꯀꯣ ꯁꯨꯝꯗꯒꯤ ꯈꯦꯠꯅꯔꯤꯁꯦ ꯑꯗꯨꯒ ꯃꯌꯥꯝ ꯁꯤꯁꯦ ꯑꯃꯨꯛ ꯗꯥꯏꯅꯤꯡ ꯇꯦꯕꯜ ꯆꯤꯌꯔꯁꯦ ꯑꯃꯨꯛ ꯃꯌꯥꯝ ꯃꯤꯠꯌꯦꯡ ꯄꯨꯟꯅ ꯇꯥꯃꯤꯟꯅꯔꯁꯤ ꯃꯌꯥꯝ ꯑꯩꯈꯣꯏꯒꯤ ꯂꯣꯏꯁꯤꯜꯂꯛꯄꯗ ꯑꯩꯈꯣꯏ ꯐꯤꯌꯥꯟ ꯕꯣꯛꯁ ꯂꯩꯔꯦ ꯑꯩꯈꯣꯏ ꯐꯤꯌꯥꯟ ꯕꯣꯛꯁꯁꯦ ꯑꯩꯈꯣꯏꯒꯤ ꯔꯦꯛ 2 ꯑꯃ ꯌꯥꯎꯔꯦ ꯑꯗ ꯐꯤ ꯌꯥꯟꯕ ꯈꯣꯠꯄ ꯑꯗꯨꯛꯀꯤ ꯃꯇꯤꯛ ꯆꯜꯂꯅꯤ ꯑꯗꯩ ꯀꯩꯅꯣꯗ ꯑꯩꯈꯣꯏꯒꯤ ꯊꯣꯡ ꯃꯆꯥ 2 ꯑꯃꯁꯨ ꯌꯥꯎꯕꯅꯦ ꯑꯗꯒꯤ ꯗꯔꯋꯥꯁ 2 ꯑꯃꯁꯨ ꯌꯥꯎꯕꯅꯤꯀꯣ ꯑꯗꯣ ꯃꯥꯒꯤ ꯁꯤꯒꯤ ꯄ꯭ꯔꯥꯏꯁꯁꯤꯅ ꯑꯩꯈꯣꯏꯒꯤ 12K ꯂꯩ ꯑꯗꯣ ꯃꯌꯥꯝ ꯑꯩꯒꯤ ꯀꯩꯅꯣ ꯐꯔꯅꯤꯆꯔꯒꯤ ꯚꯤꯗꯤꯑꯣꯁꯦ ꯃꯌꯥꯝ ꯅꯨꯡꯉꯥꯏꯕꯤꯔꯒꯗꯤ ꯃꯌꯥꯝ ꯂꯥꯏꯛ ꯁꯤꯌꯔ ꯀꯃꯦꯟ ꯇꯧꯕꯤꯔꯝꯃꯣ ꯑꯗꯨꯒ ꯑꯩꯈꯣꯏꯒꯤ ꯅꯧꯅ ꯌꯦꯡꯕꯤꯕ ꯏꯆꯤꯟ ꯏꯅꯥꯎ ꯌꯥꯎꯕꯤꯔꯒꯗꯤ ꯁꯕꯁꯀ꯭ꯔꯥꯏꯕ ꯇꯧꯁꯟꯕꯤꯔꯝꯃꯨꯀꯣ ꯑꯗꯣ ꯃꯌꯥꯝ ꯑꯩꯈꯣꯏꯒꯤ ꯐꯔꯅꯤꯆꯔꯒꯤ ꯃꯇꯥꯡꯗ ꯚꯤꯗꯤꯑꯣ ꯑꯗꯨꯝ ꯃꯈꯜꯒꯤ ꯚꯤꯗꯤꯑꯣ ꯑꯗꯨꯝ ꯁꯦꯝꯖꯔꯛꯀꯦ ꯑꯗꯣ ꯃꯌꯥꯝꯅ ꯁꯦꯝꯍꯟꯅꯤꯡꯕ ꯂꯩꯔꯒꯁꯨ ꯑꯩꯈꯣꯏꯒꯤ ꯑꯗꯨꯝ ꯀꯃꯦꯟꯗ ꯑꯗꯨꯝ ꯍꯥꯏꯕꯤꯔꯝꯃꯣ ꯑꯗꯣ ꯃꯌꯥꯝ ꯉꯁꯤꯗꯤ ꯃꯇꯥꯡꯁꯤꯗ ꯂꯣꯏꯁꯤꯟꯖꯔꯒꯦ ꯃꯌꯥꯝ ꯃꯊꯪꯒꯤ ꯚꯤꯗꯤꯑꯣꯗ ꯃꯌꯥꯝ ꯑꯃꯨꯛ ꯊꯦꯡꯅꯔꯁꯤ